ꯆꯍꯤ ꯑꯁꯤꯒꯤ ꯍꯧꯈꯤꯕ ꯃꯦ 5ꯗ ꯇꯥꯈꯤꯕ ꯂꯦꯟꯅ ꯃꯔꯝ ꯑꯣꯏꯔꯒ ꯁꯣꯛꯍꯟꯈꯤꯕ ꯏꯃꯨꯡꯁꯤꯡꯗ ꯖꯤꯡꯒ ꯄꯤꯒꯅꯤ ꯍꯥꯏꯔꯒ ꯍꯧꯖꯤꯛ ꯐꯥꯎꯕ ꯄꯤꯊꯣꯛꯇꯅ ꯂꯩꯔꯤ ꯍꯥꯏꯅ ꯅꯥꯎꯔꯦꯝꯊꯣꯡ ꯁꯥꯃꯨꯁꯪ ꯂꯥꯏꯔꯦꯝꯕꯤ ꯂꯩꯔꯛꯇ ꯂꯩꯕꯤ ꯌꯨꯔꯦꯝꯕꯝ ꯑꯣꯡꯕꯤ ꯙꯅꯄꯇꯤꯅ ꯐꯣꯡꯗꯣꯛꯈ꯭ꯔꯦ। ꯉꯁꯤ ꯎꯔꯤꯄꯣꯛ ꯑꯦꯁꯤꯒꯤ ꯃꯅꯨꯡ ꯆꯟꯅ ꯂꯩꯕ ꯅꯥꯎꯔꯦꯝꯊꯣꯡ ꯁꯥꯃꯨꯁꯪ ꯂꯥꯏꯔꯦꯝꯕꯤ ꯂꯩꯔꯛꯇ ꯂꯩꯕꯤ ꯌꯨꯔꯦꯝꯕꯝ ꯑꯣꯡꯕꯤ ꯙꯅꯄꯇꯤꯒꯤ ꯌꯨꯝꯗ ꯄꯥꯡꯊꯣꯛꯈꯤꯕ ꯄꯥꯎꯒꯤ ꯃꯤꯐꯝ ꯑꯃꯗ ꯃꯍꯥꯛꯅ ꯃꯈꯥ ꯇꯥꯔꯗꯨꯅ ꯂꯦꯟꯅ ꯁꯣꯛꯍꯟꯈ꯭ꯔꯕ ꯏꯃꯨꯡꯁꯤꯡ ꯂꯩꯉꯥꯛꯅ ꯖꯤꯡꯒ ꯄꯤꯒꯅꯤ ꯍꯥꯏꯅ ꯏꯝꯐꯥꯜ ꯋꯦꯁ ꯗꯤꯁꯤꯒꯤ ꯃꯈꯥꯗ ꯐꯣꯇꯣ ꯅꯝꯂꯒ ꯊꯥꯒꯠꯇꯨꯅ ꯁꯦꯔꯤꯌꯦꯜ ꯅꯝꯕꯔ ꯄꯤꯔꯛꯂꯒ ꯖꯤꯡꯒ ꯍꯧꯖꯤꯛ ꯐꯥꯎꯕ ꯂꯩꯀꯥꯏ ꯑꯁꯤꯒꯤ ꯏꯃꯨꯡ ꯍꯨꯝꯐꯨ ꯖꯤꯡꯒ ꯐꯪꯗꯅ ꯂꯩꯔꯤ। ꯂꯥꯟ ꯃꯔꯛ ꯑꯁꯤꯗ ꯑꯁꯨꯛ ꯋꯥꯅ ꯈꯥꯡꯂꯤ ꯆꯩꯔꯛ ꯑꯁꯤꯗ ꯃꯤꯑꯣꯏ 10 ꯔꯣꯝ ꯈꯛ ꯗꯤꯁꯤꯅ ꯂꯤꯁ ꯄꯤꯔꯛꯇꯨꯅ ꯖꯤꯡꯒ ꯄꯤꯔꯛꯂꯤꯕ ꯑꯁꯤ ꯌꯥꯅꯤꯡꯗꯦ। ꯉꯔꯥꯡ SDCꯗ ꯆꯠꯂꯒ ꯍꯪꯂꯨꯕꯗ ꯃꯤꯑꯣꯏ ꯈꯔ ꯂꯤꯁ ꯊꯣꯛꯂꯒ ꯄꯤꯈꯤꯕ ꯑꯗꯨꯅ ꯂꯣꯏꯔꯦ, ꯃꯈꯥ ꯇꯥꯅ ꯂꯤꯁ ꯊꯣꯔꯛꯄ ꯂꯩꯇ꯭ꯔꯤ ꯍꯥꯏꯕ ꯋꯥꯐꯝ ꯊꯝꯂꯛꯈꯤ ꯍꯥꯏꯔꯤ। ꯖꯤꯡꯒ ꯑꯁꯤ ꯄꯤꯕꯤꯒꯗꯧꯔꯤꯕ ꯑꯣꯏꯔꯕꯗꯤ ꯑꯊꯨꯕꯗ ꯄꯤꯕꯤꯌꯨ, ꯅꯣꯡꯖꯨ ꯊꯥ ꯃꯇꯝ ꯑꯣꯏꯕꯅ ꯃꯔꯝꯅ ꯅꯣꯡ ꯇꯥꯕꯗꯒꯤ ꯂꯩꯐꯝ ꯆꯥꯐꯝ ꯈꯪꯗꯅ ꯂꯩꯔꯤ ꯍꯥꯏꯈꯤ꯫ ꯆꯍꯤ ꯑꯁꯤꯒꯤ ꯍꯧꯈꯤꯕ ꯃꯦ 5ꯗ ꯇꯥꯈꯤꯕ ꯂꯦꯟꯅ ꯃꯔꯝ ꯑꯣꯏꯔꯒ ꯁꯣꯛꯍꯟꯈꯤꯕ ꯏꯃꯨꯡꯁꯤꯡꯗ ꯖꯤꯡꯒ ꯄꯤꯒꯅꯤ ꯍꯥꯏꯔꯒ ꯍꯧꯖꯤꯛ ꯐꯥꯎꯕ ꯄꯤꯊꯣꯛꯇꯅ ꯂꯩꯔꯤ ꯍꯥꯏꯅ ꯅꯥꯎꯔꯦꯝꯊꯣꯡ ꯁꯥꯃꯨꯁꯪ ꯂꯥꯏꯔꯦꯝꯕꯤ ꯂꯩꯔꯛꯇ ꯂꯩꯕꯤ ꯌꯨꯔꯦꯝꯕꯝ ꯑꯣꯡꯕꯤ ꯙꯅꯄꯇꯤꯅ ꯐꯣꯡꯗꯣꯛꯈ꯭ꯔꯦ꯫ ꯉꯁꯤ ꯎꯔꯤꯄꯣꯛ ꯑꯦꯁꯤꯒꯤ ꯃꯅꯨꯡ ꯆꯟꯅ ꯂꯩꯕ ꯅꯥꯎꯔꯦꯝꯊꯣꯡ ꯁꯥꯃꯨꯁꯪ ꯂꯥꯏꯔꯦꯝꯕꯤ ꯂꯩꯔꯛꯇ ꯂꯩꯕꯤ ꯌꯨꯔꯦꯝꯕꯝ ꯑꯣꯡꯕꯤ ꯙꯅꯄꯇꯤꯒꯤ ꯌꯨꯝꯗ ꯄꯥꯡꯊꯣꯛꯈꯤꯕ ꯄꯥꯎꯒꯤ ꯃꯤꯐꯝ ꯑꯃꯗ ꯃꯍꯥꯛꯅ ꯃꯈꯥ ꯇꯥꯔꯗꯨꯅ ꯂꯦꯟꯅ ꯁꯣꯛꯍꯟꯈ꯭ꯔꯕ ꯏꯃꯨꯡꯁꯤꯡ ꯂꯩꯉꯥꯛꯅ ꯖꯤꯡꯒ ꯄꯤꯒꯅꯤ ꯍꯥꯏꯅ ꯏꯝꯐꯥꯜ ꯋꯦꯁ ꯗꯤꯁꯤꯒꯤ ꯃꯈꯥꯗ ꯐꯣꯇꯣ ꯅꯝꯂꯒ ꯊꯥꯒꯠꯇꯨꯅ ꯁꯦꯔꯤꯌꯦꯜ ꯅꯝꯕꯔ ꯄꯤꯔꯛꯂꯒ ꯖꯤꯡꯒ ꯍꯧꯖꯤक फाउबा लेकाई असिगी इमुंग हुंफु जिंगा फंगदना लेरी। लान मरक असिदा असुक वाना खांगली चेरक असिदा मियोई 10 रोम खक डीसीना लिस्ट पिरक्तुना जिंगा पिरक्लिबा असि यानिंगदे। ngarang SDCda चलगा हंगलुबदा मियोई खरा लिस्ट ठोकलगा पीखिबा अदुना लोइरे मखा ताना लिस्ट थोरकपा लेट्री हाइबा वाफम थमलखि हारी। जिंगा असि पिबिगदौरिबा ओइरबदी अथुबदा पिबियु, नोंजु था मतम ओइबना मरमना नोंग ताबदगी लेफम साफम खंगदना लेरी हाइकी।